ꯅꯨꯄꯤꯁꯤꯡꯗ ꯆꯠꯊꯕ ꯃꯤꯑꯣꯠ ꯃꯤꯅꯩꯒꯤ ꯆꯩꯊꯦꯡ ꯐꯪꯂꯕ ꯁ꯭ꯇꯦꯠꯁꯤꯡꯒꯤ ꯃꯅꯨꯡꯗ ꯃꯅꯤꯄꯨꯔꯁꯨ ꯌꯥꯎꯔꯦ ꯍꯥꯏꯅ ꯂꯧꯕ ꯌꯥꯔꯕ꯭ꯔꯥ ꯍꯥꯏꯕ ꯋꯥꯍꯪ ꯀꯌꯥꯒꯤ ꯃꯔꯛꯇ ꯆꯍꯤ ꯅꯧꯔꯤꯕꯤ ꯃꯧ ꯅꯍꯥ ꯑꯃ ꯃꯄꯨꯔꯣꯏꯕꯅ ꯀꯦꯔꯣꯁꯤꯟ ꯍꯩꯖꯤꯟꯗꯨꯅ ꯃꯩ ꯊꯥꯔꯒ ꯍꯥꯠꯅꯅꯕ ꯍꯣꯠꯅꯔꯝꯕꯗꯒꯤ ꯏꯃꯨꯡ ꯃꯅꯨꯡꯒꯤ ꯃꯤꯑꯣꯏꯁꯤꯡ ꯊꯦꯡꯅꯍꯧꯗꯨꯅ ꯍꯤꯡꯍꯧꯔꯦ꯫ ꯃꯔꯥꯏꯕꯛ ꯊꯤꯔꯕꯤ ꯅꯨꯄꯤ ꯑꯗꯣ ꯍꯛꯆꯥꯡꯒꯤ ꯆꯥꯗ 20ꯂꯣꯝ ꯃꯩ ꯆꯥꯛꯇꯨꯅ ꯍꯣꯁꯄꯤꯇꯥꯜꯗ ꯂꯥꯌꯦꯡꯗꯨꯅ ꯂꯩꯔꯤ꯫ ꯊꯧꯗꯣꯛ ꯑꯁꯦ ꯏꯝꯐꯥꯜ ꯋꯦꯁ ꯗꯤꯁꯇ꯭ꯔꯤꯛꯀꯤ ꯃꯌꯥꯡ ꯏꯝꯐꯥꯜ ꯄꯨꯂꯤꯁ ꯁ꯭ꯇꯦꯁꯟꯅ ꯀꯣꯟꯕ ꯀꯣꯛꯆꯥꯏ ꯃꯈꯥ ꯂꯩꯀꯥꯏꯗ ꯉꯔꯥꯡ ꯅꯨꯡꯊꯤꯜ ꯄꯨꯡ 3:30ꯔꯣꯝ ꯇꯥꯕꯗ ꯊꯣꯛꯈꯤꯕꯅꯤ ꯍꯥꯏꯔꯤ꯫ ꯃꯄꯨꯔꯣꯏꯕꯅ ꯃꯩ ꯊꯥꯔꯒ ꯍꯥꯠꯅꯅꯕ ꯍꯣꯠꯅꯔꯝꯂꯦ ꯍꯥꯏꯔꯤꯕꯤ ꯃꯧ ꯅꯍꯥ ꯑꯗꯨꯒꯤ ꯃꯃꯤꯡ ꯂꯣꯡꯖꯝ ꯅꯤꯉꯣꯜ ꯊꯥꯡꯖꯝ ꯑꯣꯡꯕꯤ ꯄꯨꯖꯥ ꯗꯦꯕꯤ ꯀꯧꯏ, ꯆꯍꯤꯅ 26ꯅꯤ꯫ ꯋꯥꯡꯒꯣꯏ ꯂꯣꯡꯖꯝ ꯂꯩꯀꯥꯏꯗꯒꯤ ꯀꯦꯁꯣꯒꯤ ꯃꯆꯥꯅꯨꯄꯤꯅꯤ꯫ ꯃꯍꯥꯛꯄꯨ ꯃꯩ ꯊꯥꯗꯨꯅ ꯍꯥꯠꯅꯕ ꯍꯣꯠꯅꯩ ꯍꯥꯏꯗꯨꯅ ꯃꯔꯥꯜ ꯁꯤꯔꯤꯕ ꯃꯄꯨꯔꯣꯏꯕꯒꯤ ꯃꯃꯤꯡꯅ ꯊꯥꯡꯖꯝ ꯎꯃꯥꯀꯥꯟꯇ ꯀꯧꯏ, ꯆꯍꯤꯅ 34ꯅꯤ꯫ ꯀꯣꯛꯆꯥꯏ ꯃꯈꯥ ꯂꯩꯀꯥꯏꯗ ꯂꯩꯕ ꯊꯥꯡꯖꯝ ꯏꯕꯣꯕꯤꯁꯛꯀꯤ ꯑꯃꯠꯇ ꯄꯣꯛꯄ ꯃꯆꯥꯅꯨꯄꯥꯅꯤ ꯍꯥꯏꯔꯤ꯫ ꯃꯄꯨꯔꯣꯏꯕꯅ ꯀꯦꯔꯣꯁꯤꯟ ꯍꯩꯖꯤꯟꯗꯨꯅ ꯃꯩ ꯊꯥꯕꯗꯒꯤ ꯁꯣꯛꯄꯅꯤ ꯍꯥꯏꯗꯨꯅ ꯄꯨꯖꯥ ꯍꯧꯖꯤꯛ ꯔꯤꯝꯁꯀꯤ ꯐꯤꯃꯦꯜ ꯁꯔꯖꯔꯤ ꯋꯥꯔꯗꯇ ꯂꯥꯏꯀꯠꯅꯗꯨꯅ ꯂꯩꯔꯤ꯫ ꯄꯥꯎꯃꯤꯁꯤꯡꯒ ꯋꯥꯔꯤ ꯁꯥꯟꯅꯕꯗꯗꯤ ꯃꯍꯥꯛ ꯋꯥ ꯉꯥꯡꯊꯣꯛꯄ ꯉꯝꯗꯅ ꯂꯩꯔꯤ꯫ ꯑꯗꯨꯃꯛꯄꯨ ꯊꯧꯗꯣꯛ ꯑꯁꯤꯒꯤ ꯃꯇꯥꯡꯗ ꯄꯨꯖꯥꯅ ꯃꯄꯥꯝꯒꯤ ꯏꯃꯨꯡ ꯃꯅꯨꯡꯒꯤ ꯃꯤꯑꯣꯏꯁꯤꯡꯗ ꯂꯤꯔꯛꯄ ꯊꯧꯗꯣꯛꯇꯨꯒꯤ ꯋꯥꯔꯤꯁꯤꯡ ꯑꯗꯣ ꯄꯥꯎꯗꯝꯂꯗꯨꯅ ꯄꯨꯖꯥꯒꯤ ꯃꯕꯨꯡ ꯂꯣꯡꯖꯝ ꯑꯣꯖꯤꯠꯅ ꯄꯥꯎꯃꯤꯁꯤꯡꯗ ꯍꯥꯏ, ꯄꯨꯖꯥꯅ ꯃꯍꯥꯛꯀꯤ ꯆꯍꯤ 2.5ꯔꯣꯝꯗ ꯉꯥꯏꯔꯤꯕꯤ ꯃꯆꯥꯅꯨꯄꯤ ꯃꯌꯥ ꯅꯥꯕꯒꯤ ꯋꯥꯡꯒꯣꯏꯗ ꯂꯩꯕ ꯗꯦꯟꯇꯦꯜ ꯀ꯭ꯂꯤꯅꯤꯛ ꯑꯃꯗ ꯂꯥꯌꯦꯡꯂꯨꯔꯒ ꯅꯨꯡꯊꯤꯟ ꯄꯨꯡ 2ꯔꯣꯝ ꯇꯥꯕ ꯃꯇꯝꯗ ꯃꯌꯨꯝꯗ ꯍꯜꯂꯛꯈꯤ꯫ ꯃꯇꯝꯗꯨꯗ ꯃꯄꯨꯔꯣꯏꯕ ꯎꯃꯥꯀꯥꯟꯇ ꯌꯨ ꯉꯥꯎꯔꯒ ꯂꯩꯔꯝꯈꯤ꯫ ꯌꯨꯝꯗꯒꯤ ꯊꯣꯛꯈ꯭ꯔꯒ ꯀꯨꯏꯅ ꯍꯜꯂꯛꯇꯦ ꯍꯥꯏꯗꯨꯅ ꯌꯨ ꯉꯥꯎꯔꯕ ꯃꯄꯨꯔꯣꯏꯕꯅ ꯂꯥꯎ ꯈꯣꯡꯕ ꯇꯧꯔꯛꯄꯗꯒꯤ ꯃꯈꯣꯏ ꯑꯅꯤꯒꯤ ꯃꯔꯛꯇ ꯅꯤꯡꯉꯥꯏ ꯁꯪꯗꯥꯅꯕꯒꯤ ꯊꯧꯗꯣꯛ ꯑꯗꯨ ꯊꯣꯛꯈꯤ ꯍꯥꯏꯔꯤ꯫ ꯄꯥꯎ ꯑꯁꯤꯅ ꯃꯈꯥ ꯇꯥꯅ ꯍꯥꯏ, ꯃꯄꯨꯔꯣꯏꯕ ꯎꯃꯥꯀꯥꯟꯇꯅ ꯄꯨꯖꯥꯕꯨ ꯃꯤꯅꯨꯡꯁꯤ ꯃꯆꯦꯠ ꯑꯃꯠꯇ ꯌꯥꯎꯗꯅ ꯐꯨꯕ ꯌꯥꯕ ꯐꯨꯕꯤꯔꯕ ꯃꯇꯨꯡꯗ ꯆꯧꯀ꯭ꯔꯤ ꯑꯃꯗ ꯅꯝꯗꯨꯅ ꯐꯝꯍꯜꯂꯒ ꯃꯩ ꯊꯥꯟꯗꯨꯅ ꯂꯩꯕ ꯊꯥꯎꯃꯩ ꯂꯥꯜꯇꯦꯟꯗꯒꯤ ꯀꯦꯔꯣꯁꯤꯟ ꯍꯩꯖꯤꯜꯂꯒ ꯃꯩ ꯊꯥꯕ ꯍꯧꯔꯛꯈꯤ꯫ ꯃꯇꯝꯗꯨꯗ ꯄꯨꯖꯥꯒꯤ ꯃꯀꯨꯕꯣꯛꯇꯤ ꯂꯩꯇꯦ꯫ ꯃꯅꯦꯝꯕꯣꯛꯅ ꯀꯟꯅ ꯈꯥꯝꯃꯤ, ꯑꯗꯨꯕꯨ ꯈꯥꯝꯂꯨ ꯈꯥꯝꯂꯨꯕ ꯃꯤꯑꯣꯏꯁꯤꯡꯗꯣ ꯑꯣꯟꯁꯤꯟꯗꯨꯅ ꯐꯨꯏ꯫ ꯈꯠꯅ ꯆꯩꯅꯕ ꯑꯁꯦ ꯈꯪꯂꯛꯄꯗꯒꯤ ꯆꯦꯟꯁꯤꯟꯅꯔꯛꯈꯤꯕ ꯂꯩꯀꯥꯏ ꯃꯤꯌꯥꯝ ꯑꯃꯗꯤ ꯃꯅꯦꯝꯕꯣꯛꯅ ꯄꯨꯖꯥꯕꯨ ꯍꯣꯁꯄꯤꯇꯥꯜꯗ ꯄꯨꯈꯠꯇꯨꯅ ꯂꯥꯏꯀꯠꯅꯔꯛꯈꯤꯕꯅꯤ꯫ ꯃꯄꯨꯔꯣꯏꯕꯅ ꯃꯩ ꯊꯥꯕ ꯑꯗꯨꯅ ꯃꯔꯝ ꯑꯣꯏꯔꯒ ꯄꯨꯖꯥꯒꯤ ꯃꯃꯥꯏ, ꯃꯁꯝ, ꯊꯕꯥꯛ ꯑꯃꯗꯤ ꯃꯕꯨꯛꯀꯤ ꯁꯔꯨꯛꯁꯤꯡꯗ ꯁꯣꯛꯂꯦ꯫ ꯃꯍꯥꯛꯀꯤ ꯃꯁꯥ ꯑꯁꯦ ꯆꯥꯗ 20ꯒꯤ ꯆꯥꯡꯗꯤ ꯃꯩꯅ ꯆꯥꯈ꯭ꯔꯦ꯫ ꯊꯧꯗꯣꯛ ꯑꯁꯤꯒ ꯃꯔꯤ ꯂꯩꯅꯅ ꯄꯨꯖꯥꯒꯤ ꯃꯄꯨꯔꯣꯏꯕ ꯎꯃꯥꯀꯥꯟꯇ ꯃꯌꯥꯡ ꯏꯝꯐꯥꯜ ꯄꯨꯂꯤꯁꯅ ꯐꯥꯔꯦ꯫ ꯃꯍꯥꯛꯀꯤ ꯃꯊꯛꯇ FIR ꯑꯃ ꯂꯧꯈꯠꯇꯨꯅ ꯊꯧꯗꯣꯛ ꯑꯗꯨꯒꯤ ꯃꯇꯥꯡꯗ ꯊꯤꯖꯤꯟꯕ ꯍꯧꯈ꯭ꯔꯦ꯫ ꯎꯃꯥꯀꯥꯟꯇ ꯑꯁꯦ ꯍꯥꯟꯅ ꯅꯨꯄꯤ ꯊꯤꯗꯨꯅ ꯆꯍꯤ 11ꯔꯣꯝ ꯁꯨꯔꯕꯤ ꯃꯆꯥꯅꯨꯄꯤ ꯑꯃ ꯂꯩꯔꯕꯅꯤ꯫ ꯑꯗꯨꯕꯨ ꯍꯥꯟꯅꯒꯤ ꯅꯨꯄꯤ ꯑꯗꯣ ꯈꯥꯏꯅꯈꯤꯕꯗꯒꯤ ꯀꯨꯝꯖꯥ 2016ꯒꯤ ꯗꯤꯁꯦꯝꯕꯔꯗ ꯄꯨꯖꯥꯒ ꯑꯃꯨꯛ ꯍꯟꯅ ꯂꯨꯍꯣꯡꯂꯕ ꯃꯇꯨꯡ ꯍꯧꯖꯤꯛ ꯃꯈꯣꯏ ꯑꯅꯤꯒꯤ ꯆꯍꯤ 2.5ꯔꯣꯝꯒꯤ ꯃꯆꯥꯅꯨꯄꯤ ꯑꯃ ꯂꯩꯔꯤ꯫ ꯍꯥꯟꯅꯒꯤ ꯃꯆꯥꯅꯨꯄꯤ ꯑꯗꯨꯁꯨ ꯃꯈꯣꯏꯒ ꯄꯨꯟꯅ ꯂꯩꯃꯤꯟꯅꯔꯤꯕꯅꯤ ꯍꯥꯏꯅ ꯑꯣꯖꯤꯠꯅ ꯃꯈꯥ ꯇꯥꯅ ꯐꯣꯡꯗꯣꯛꯈꯤ꯫ ꯊꯣꯛꯈꯤꯕ ꯊꯧꯗꯣꯛ ꯑꯗꯨꯒꯤ ꯃꯇꯥꯡꯗ ꯁꯣꯁꯤꯌꯦꯜ ꯑꯦꯛꯇꯤꯚꯤꯁ ꯑꯃꯅ ꯄꯥꯎꯃꯤꯁꯤꯡꯗ ꯍꯥꯏ, ꯃꯌꯥꯏ ꯀꯥꯕ ꯆꯤꯟꯖꯥꯛꯇ ꯂꯥꯏꯆꯨꯔꯕ ꯅꯨꯄꯥꯁꯤꯡꯅ ꯃꯈꯣꯏ ꯃꯈꯣꯏꯒꯤ ꯅꯨꯄꯤꯁꯤꯡꯕꯨ ꯑꯌꯥꯝꯕ ꯃꯇꯝꯗ ꯇꯝꯊꯤꯅ ꯑꯣꯠ ꯅꯩꯕꯒꯤ ꯆꯠꯅꯕꯤ ꯑꯃ ꯂꯩꯔꯛꯂꯤ꯫ ꯂꯩꯀꯥꯏ ꯑꯃꯗ ꯌꯥꯝꯗ꯭ꯔꯕꯗ ꯅꯨꯄꯤ ꯑꯅꯤꯗꯤ ꯃꯌꯥꯏ ꯀꯥꯕ ꯆꯤꯟꯖꯥꯛꯅ ꯂꯥꯍꯠꯂꯕ ꯃꯄꯨꯔꯣꯏꯕꯒꯤ ꯆꯩꯊꯦꯡ ꯐꯪꯏ꯫ ꯍꯤꯡꯅꯕꯒꯤ ꯂꯥꯟꯐꯝꯗ ꯏꯃꯨꯡ ꯄꯨꯕ ꯑꯃꯁꯨꯡ ꯃꯆꯥꯁꯤꯡꯕꯨ ꯃꯕꯨꯛ ꯊꯟꯅꯕ ꯍꯣꯠꯅꯕꯒꯤ ꯃꯊꯛꯇ ꯃꯍꯩ ꯃꯁꯤꯡ ꯇꯝꯕꯒꯤ ꯊꯧꯗꯥꯡ ꯂꯧꯔꯤꯕ ꯅꯨꯄꯤꯁꯤꯡꯕꯨ ꯃꯤꯆꯩ ꯊꯤꯅ ꯆꯩꯕꯤꯔꯤ꯫ ꯃꯁꯤꯒꯨꯝꯕ ꯊꯧꯗꯣꯛ ꯑꯁꯦ ꯊꯣꯛꯇꯅꯕ ꯃꯔꯤ ꯂꯩꯅꯕ ꯗꯤꯄꯥꯔꯠꯃꯦꯟꯠꯁꯤꯡ, ꯂꯩꯕꯥꯛꯀꯤ ꯄꯨꯂꯤꯁꯁꯤꯡ ꯑꯃꯗꯤ ꯂꯩꯀꯥꯏ ꯂꯩꯀꯥꯏꯒꯤ ꯀ꯭ꯂꯕꯁꯤꯡꯅ ꯆꯦꯛꯁꯤꯟꯅ ꯌꯦꯡꯁꯤꯟꯕꯤꯕ ꯑꯃ ꯃꯊꯧ ꯇꯥꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫